ꯃꯌꯥꯝꯁꯤꯗ ꯊꯥ ꯑꯍꯨꯝ ꯑꯃꯁꯨ ꯊꯣꯛ ꯂꯩꯔꯦ ꯑꯗꯒꯤ ꯁꯤꯅ ꯑꯩꯈꯣꯏꯒꯤ ꯃꯦꯔꯥ ꯋꯥꯌꯨꯡꯕꯒꯤ ꯂꯥꯇꯦꯟ ꯂꯩꯔꯦ ꯊꯥꯁꯤ ꯐꯖꯅ ꯊꯣꯛꯂꯛꯑꯦ ꯍꯧꯖꯤꯛꯇꯤ ꯃꯌꯥꯝ ꯅꯤꯡꯊꯤꯖꯅ ꯊꯣꯛꯂꯛꯑꯦ Happy Mera Wayungba ma'am. ꯊꯥꯁꯨ ꯅꯤꯡꯊꯤꯖꯩ Waiting ngasi full moon gat ko eh. Ma'am, I give best wishes ko. I give side tagi. Delhi da ju akoy loy putna akoy gi heart che. Unite oi ko hai tare. ꯍꯧꯖꯤꯛ ꯂꯤꯁꯤꯄꯤꯌꯥ ꯀꯦꯕ ꯍꯧꯔꯦ ꯃꯦꯔꯥ ꯋꯥꯌꯨꯡꯕꯒꯤ ꯂꯥꯏ ꯊꯥꯅꯕ ꯀꯦꯁꯜꯂꯨ ꯅꯃꯥ ꯀꯥꯏ ꯂꯩꯒꯦ ꯏꯃꯥ ꯅꯪꯅ ꯌꯥꯝ ꯊꯨꯅ ꯀꯦꯔꯝꯃꯦꯗ ꯀꯩꯗꯧꯔꯤꯅꯣ ꯅꯪꯅ ꯑꯣ ꯑꯁ ꯑꯃꯁꯤꯅ ꯀꯟꯅ ꯇꯨꯝꯃꯤꯔꯥ ꯍꯧꯒꯠꯂꯣ ꯍꯣꯏ ꯀꯦꯕ ꯊꯦꯡꯉ ꯂꯥꯛꯑꯣ ꯀꯥꯡ ꯄꯥꯏꯗꯦ ꯑꯉꯥꯡꯁꯦ ꯃꯀꯣꯛꯇ ꯍꯧꯒꯠꯂꯣ ꯂꯥꯛꯑꯣ ꯃꯦꯔꯥ ꯋꯥꯌꯨꯡꯕꯒꯤ ꯃꯌꯥꯝ ꯂꯣꯏꯅ ꯁꯦꯝ ꯁꯥ ꯂꯩꯔꯦ ꯂꯥꯇꯦꯟꯁꯤꯅ ꯐꯪꯗ꯭ꯔꯦ ꯊꯥꯏꯅꯒꯤꯗꯨꯗꯤ ꯑꯗꯨꯅ ꯁꯤꯗ ꯇꯥꯔꯦꯍꯦ ꯁꯤꯅꯁꯨ ꯅꯨꯡꯁꯨ ꯅꯨꯡꯁꯤꯕ ꯄꯤꯛꯇꯛꯅ ꯑꯩꯈꯣꯏꯗꯤ ꯃꯥꯡꯒꯣꯟꯁꯤꯗ ꯁꯨꯝꯕ ꯃꯇꯦꯛꯁꯤꯗ ꯕꯦꯜꯀꯣꯅꯤꯗ ꯇꯧꯗꯧꯅꯤꯅ ꯃꯃꯥ ꯁꯥꯕꯤꯁꯤꯅ ꯍꯣꯠꯅꯔꯤ ꯉꯁꯥꯏꯗꯒꯤ ꯂꯥꯒꯁꯦ ꯀꯧꯔꯤꯅꯤ ꯍꯥꯏꯠꯇꯤ ꯌꯥꯎꯄꯣꯟꯇꯦ ꯂꯥꯒꯁꯦ ꯂꯐꯣꯏꯒꯁꯦ ꯃꯃꯥꯁꯦ ꯂꯩꯔꯤꯅꯤ ꯁꯦꯝ ꯀꯣꯝꯂꯥꯁꯦ ꯃꯤꯅ ꯄꯤꯕꯤꯔꯝꯕꯁꯨ ꯌꯥꯎꯔꯦ ꯏꯁꯣꯔꯗ ꯀꯠꯊꯣꯛꯑꯒꯦ ꯃꯣꯏꯁꯨ ꯍꯔꯥꯎꯖꯅꯕ ꯅꯪꯅ ꯂꯩꯔꯛꯄꯁꯨ ꯌꯥꯎꯕ꯭ꯔꯥ ꯑꯗꯨꯅ ꯂꯩꯒꯁꯦ ꯁꯤ ꯂꯨꯄꯥ 50ꯒꯤ ꯂꯩꯅꯦ ꯃꯌꯥꯝ ꯂꯩ ꯄꯔꯦꯡꯁꯨ ꯌꯥꯎꯕꯅꯤ ꯁꯤ ꯃꯅꯨꯡꯗ ꯏꯔꯨꯕꯨꯗꯤ ꯂꯨꯖꯗ꯭ꯔꯤ ꯑꯗꯣ ꯑꯩꯗꯤ ꯂꯨꯖꯔꯗꯣꯔꯦ ꯃꯌꯥꯝ ꯍꯥꯏꯐꯦꯠ ꯑꯩ ꯍꯣꯔꯦꯟ ꯃꯌꯥꯝ ꯋꯥꯌꯨꯡꯕꯒꯤ ꯊꯧꯔꯝꯗꯤ ꯌꯥꯝ ꯅꯨꯡꯁꯤꯅ ꯇꯧꯗꯣꯏꯅꯤ ꯋꯥ ꯃꯆꯥꯒ ꯌꯨꯡꯉꯒ ꯃꯌꯥꯝ ꯃꯥꯡꯒꯣꯟꯗ ꯍꯣꯔꯦꯟ ꯄꯨꯟꯅ ꯌꯦꯡꯃꯤꯟꯅꯔꯁꯤ ꯃꯌꯥꯝ ꯀꯩꯀꯩ ꯇꯧꯗꯣꯏꯅꯣ ꯅꯪꯁꯦ ꯀꯩꯀꯩ ꯀꯠꯇꯣꯏꯅꯣ ꯆꯦꯡꯒ ꯀꯠꯇꯣꯏꯔꯣ ꯆꯥꯛꯍꯥꯎꯒ ꯀꯠꯇꯣꯏꯕ ꯅꯪ ꯋꯥꯌꯨꯡꯕ ꯇꯧꯔꯤꯁꯦ ꯀꯩꯒꯤꯅꯣꯗꯤ ꯈꯪꯉꯕꯣ ꯏꯁ ꯀꯅꯥ ꯍꯥꯏꯕ ꯏꯁꯣꯔꯗ ꯈꯣꯏꯔꯝꯕ ꯀꯩꯅꯣ ꯁꯤ ꯃꯉꯥꯏ ꯏꯁ ꯃꯦꯔꯥ ꯋꯥꯌꯨꯡꯕꯁꯦ ꯏꯁꯣꯔꯗ ꯈꯨꯔꯨꯝꯕ ꯈꯛꯇ ꯅꯠꯇꯦꯗ ꯀꯩ ꯃꯦꯁꯦꯖꯅꯣ ꯃꯥꯅ ꯄꯤꯔꯤꯁꯦ ꯑꯝꯇ ꯍꯥꯏꯔꯛꯑꯣꯗꯅ ꯃꯦꯁꯦꯖ ꯆꯤꯡ ꯇꯝ ꯅꯨꯡꯁꯤꯅꯅꯕ ꯍꯥꯏꯇꯥꯔꯦ ꯑꯣ ꯐꯔꯦ ꯌꯥꯝ ꯁꯣꯔꯠꯇ ꯑꯗꯩ ꯆꯤꯡꯗ ꯂꯩꯔꯤꯁꯤꯅ ꯑꯩꯈꯣꯏ ꯃꯕꯨꯡꯅꯦꯅ ꯈꯜꯂꯤ ꯇꯝꯗ ꯂꯩꯔꯤꯁꯤꯅ ꯃꯧꯄ꯭ꯋꯥꯅꯦꯅ ꯈꯜꯂꯤ ꯃꯅꯥꯎꯅꯦꯅ ꯈꯜꯂꯤ ꯑꯗꯨꯅ ꯃꯅꯥꯎꯗꯨꯅ ꯃꯕꯨꯡꯗꯨꯗ ꯃꯌꯥꯝꯕꯗ ꯑꯩ ꯅꯥꯗꯦ ꯑꯩ ꯌꯦꯛꯇꯦ ꯑꯩꯁꯨ ꯅꯨꯡꯉꯥꯏꯅ ꯂꯩ ꯅꯪꯁꯨ ꯅꯨꯡꯉꯥꯏꯅ ꯂꯩꯌꯨ ꯑꯅ ꯊꯥꯞꯅ ꯌꯦꯡꯉꯛꯄ ꯃꯇꯝꯗ ꯋꯥꯗ ꯊꯦꯠꯂꯤꯕ ꯃꯩꯉꯥꯟꯗꯨꯅ ꯃꯦꯁꯦꯖ ꯍꯥꯏꯇꯥꯔꯦ ꯄꯥꯎꯈꯣꯡ ꯑꯣꯏꯅ ꯄꯥꯎꯖꯦꯜ ꯑꯃ ꯊꯥꯔꯤꯅꯤꯀꯣ ꯑꯗꯨꯅ ꯌꯥꯝꯅ ꯑꯥꯔꯊ ꯂꯩꯕ ꯁꯤꯒꯨꯝꯕ ꯌꯥꯝ ꯊꯤꯖꯔꯕ ꯑꯩꯈꯣꯏꯒꯤ ꯆꯠꯅꯕꯤ ꯍꯥꯏꯇꯥꯔꯦ ꯁꯤ ꯑꯍꯜ ꯂꯃꯟ ꯂꯥꯏ ꯍꯥꯛꯇꯛ ꯃꯇꯝꯗꯒꯤ ꯏꯄꯥꯔꯣꯜ ꯏꯄꯨꯔꯣꯜ ꯅꯤꯡꯊꯧ ꯍꯥꯛꯇꯛ ꯍꯥꯏꯇꯥꯔꯦ ꯃꯌꯥꯝꯗꯤ ꯆꯠꯅꯔ ꯂꯥꯛꯏ ꯑꯗꯣ ꯃꯌꯥꯝꯁꯨ ꯃꯤꯇꯩ ꯑꯁꯦꯡꯕ ꯑꯣꯏꯔꯒꯗꯤ ꯌꯨꯝꯗ ꯂꯩꯕ ꯂꯩꯇꯕ ꯆꯔꯥ ꯍꯦꯟꯕ ꯍꯦꯟꯗꯕ ꯋꯥ ꯍꯥꯏꯁꯤꯗꯤ ꯑꯗꯨꯝ ꯑꯌꯥꯝꯕ ꯊꯣꯡꯒꯥꯟ ꯈꯨꯗꯤꯡ ꯍꯧꯅꯕ ꯉꯥꯛꯇꯅꯤ ꯍꯧꯗ꯭ꯔꯁꯨ ꯂꯨꯄꯥ ꯉꯧꯕꯤꯕ ꯂꯨꯄꯥ 50-90 ꯄꯤꯕ ꯑꯃ ꯇꯧꯔꯒ ꯕꯜꯂꯞ ꯑꯃꯇꯪ ꯑꯣꯏꯔꯁꯨ ꯀꯦꯟꯗꯜ ꯑꯃꯇꯪ ꯑꯣꯏꯔꯁꯨ ꯂꯥꯇꯦꯟ ꯃꯆꯥ ꯑꯃꯇꯪ ꯑꯣꯏꯔꯁꯨ ꯊꯥ ꯑꯃ ꯉꯝꯗ꯭ꯔꯒꯁꯨ ꯅꯣꯡꯃꯇꯪ ꯑꯣꯏꯔꯁꯨ ꯀꯣ ꯇꯧꯕꯤꯔꯒ ꯑꯩꯈꯣꯏꯒꯤ ꯊꯥꯏꯅꯒꯤ ꯅꯨꯡꯁꯤꯅꯕꯗꯣ ꯑꯃꯨꯛꯇꯪ ꯄꯣꯔꯛꯑꯒ ꯏꯔꯝꯗꯝꯁꯦ ꯁꯥꯟꯇꯤ ꯑꯣꯏꯅ ꯍꯤꯡꯕꯗꯣ ꯑꯃꯨꯛꯇꯪ ꯄꯨꯟꯅ ꯍꯣꯠꯅꯃꯤꯟꯅꯁꯤ ꯃꯌꯥꯝ ꯑꯗꯨ ꯃꯌꯥꯝ ꯑꯩ ꯃꯦꯔꯥ ꯋꯥꯌꯨꯡꯕꯒꯤ ꯚꯤꯗꯤꯑꯣꯁꯨ ꯂꯧꯖꯔꯛꯀꯦ ꯑꯗꯨꯒ ꯑꯩꯅꯁꯨ ꯆꯤꯡꯈꯠꯇꯣꯏꯅꯤ ꯆꯤꯡꯈꯠꯄꯕꯨꯗꯤ ꯑꯗꯨ ꯌꯥꯝ ꯐꯖꯔꯦ ꯅꯪꯒꯤꯁꯦ ꯀꯝꯐꯣꯏꯅꯦ ꯀꯩꯅꯦ ꯁꯣꯏꯕ ꯊꯤꯕ ꯃꯌꯥꯝ ꯂꯩꯕꯣ ꯂꯥꯒꯁꯦ ꯃꯇꯣꯟ ꯆꯨꯝꯃꯤ ꯆꯨꯝꯗꯦꯒ ꯌꯦꯡꯉꯨ ꯍꯣꯔꯦꯟ ꯑꯃꯨꯛ ꯀꯃꯦꯟꯗ ꯊꯤ ꯍꯥꯏꯕꯤꯔꯛꯀꯅꯤ ꯃꯌꯥꯝꯒꯤ ꯊꯕꯛ ꯇꯧꯔꯕꯅꯤꯅ ꯑꯗꯨꯅꯦ ꯏꯁꯣꯔꯗꯤ ꯍꯥꯏꯖꯔ ꯌꯥꯏ ꯃꯤ ꯐꯔꯦ ꯑꯗꯨꯗꯤ ꯃꯌꯥꯝ ꯁ꯭ꯋꯥꯏꯗ ꯑꯃꯨꯛ ꯄꯥꯎꯁ ꯊꯝꯃꯒꯦ ꯑꯗꯨꯒ ꯑꯃꯨꯛ ꯃꯈꯥ ꯊꯥꯕ ꯂꯧꯖꯔꯛꯑꯒꯦ ꯑꯩꯁꯨ ꯑꯝꯇꯪ ꯏꯔꯨꯖꯊꯣꯛꯎꯒꯦ ꯃꯌꯥꯝ ꯊꯥꯒꯠꯆꯔꯤ ꯃꯌꯥꯝ ꯉꯁꯥꯏꯗꯒꯤ ꯑꯩꯈꯣꯏ ꯁꯦꯝ ꯁꯥꯕꯁꯤꯡꯗꯣ ꯑꯩꯈꯣই ꯍꯧꯖꯤꯛ ꯑꯌꯥꯝꯕ ꯂꯣꯏꯁꯤꯜꯂꯛꯑꯦ ꯑꯔꯩꯕ ꯗꯦꯜꯂꯤꯗ ꯐꯪꯕ ꯆꯥꯛꯍꯥꯎ ꯑꯩꯈꯣꯏ ꯃꯤꯇꯩ ꯆꯦꯡ ꯂꯐꯣꯏ ꯂꯩ ꯈꯔ ꯍꯩꯔꯨꯛ ꯈꯔ ꯍꯥꯏꯇꯥꯔꯦ ꯑꯩꯈꯣꯏ ꯂꯥꯇꯦꯟ ꯅꯨꯡꯁꯤꯕ ꯃꯆꯥ ꯑꯃꯁꯨ ꯌꯥꯎꯔꯦ ꯍꯣꯔꯦꯟ ꯑꯁꯤ ꯇꯧꯔꯒ ꯑꯩꯈꯣꯏ ꯏꯁꯤꯡ ꯈꯔ ꯉꯝꯖꯕ ꯈꯔ ꯀꯜꯂꯒ ꯑꯩꯈꯣꯏ ꯁꯦꯝ ꯁꯥꯔꯦ ꯑꯗꯨꯒ ꯂꯤꯁꯤꯄꯤꯌꯥ ꯕꯨꯀꯣꯕꯥꯏꯁꯨ ꯑꯩꯈꯣꯏ ꯔꯦꯗꯤ ꯂꯩꯔꯦ ꯑꯗꯣ ꯂꯤꯁꯤꯄꯤꯌꯥ ꯃꯦꯔꯥ ꯋꯥꯌꯨꯡꯕꯅ ꯂꯥꯛꯄꯁꯤꯗ ꯀꯩꯀꯩ ꯅꯪ ꯍꯥꯏꯅꯤꯡꯕ ꯂꯩꯒꯦ Hello, hi everyone. Khurumjari, nungaribo mayam. Happy Mera Wayungba. Akoigi Mera Wayungba numet pongthok numet hai tare ko ngasi de celebrate toje. Happy Mera Wayungba haningi everybody da akoigi Manipur sida lai binai ba mayam da akoigi si toje kaigino ha kanda mayam akhoi je valley dagina valley gi mayam dana akoigi Ching gi mi mayam lai do akoigi brothers and sisters akoigi pupu hoi bubu hoi
ꯑꯩꯈꯣꯏꯒꯤ ꯃꯤ ꯃꯌꯥꯝ ꯑꯩꯈꯣꯏꯒꯤ ꯆꯤꯡꯗ ꯂꯩꯕꯗꯣ ꯑꯗꯨꯗ ꯑꯩꯈꯣꯏ ꯃꯌꯥꯝ ꯚꯦꯂꯤꯗ ꯂꯩꯕꯗꯨꯅꯅꯦ ꯃꯣꯏꯗꯅ ꯃꯦꯁꯦꯖ ꯑꯃ ꯄꯤꯗꯣꯏꯅꯦ ꯀꯤ ꯑꯩꯈꯣꯏꯁꯦ ꯅꯨꯡꯉꯥꯏꯅ ꯂꯩꯔꯤ ꯑꯩꯈꯣꯏꯁꯦ ꯀꯩꯁꯨ ꯑꯅꯥꯕ ꯈꯣꯠꯄ ꯇꯧꯗꯦꯁꯦ ꯂꯩꯔꯤꯁꯦ ꯍꯥꯏꯅꯦ ꯑꯗꯨꯕꯨ ꯁꯤꯁꯦ ꯑꯩꯈꯣꯏꯒꯤ ꯑꯦꯟꯁꯦꯁꯇꯔꯁ ꯑꯩꯈꯣꯏꯒꯤ ꯐꯣꯔ ꯐꯥꯗꯔꯁꯇ ꯇꯧꯔꯛꯄ ꯊꯕꯛꯅꯦ ꯑꯗꯨ ꯃꯇꯝꯗꯗꯤ ꯃꯣꯏ ꯐꯣꯟ ꯄꯥꯏꯅꯗꯦ ꯃꯣꯏ ꯀꯝꯄ꯭ꯌꯨꯇꯔ ꯂꯦꯞꯇꯣꯞ ꯄꯥꯏꯗꯦ ꯑꯩ ꯀꯃꯥꯏꯅ ꯆꯤꯊꯤꯁꯨ ꯌꯥꯝ ꯀꯟꯅ ꯇꯧꯅꯗꯦꯀꯣ ꯑꯗꯨ ꯇꯧꯗ꯭ꯔꯗꯤ ꯀꯩ ꯇꯧꯏ ꯑꯩꯈꯣꯏ ꯉꯁꯤ ꯃꯤꯔꯥꯏ ꯋꯥꯌꯨꯡꯕ ꯅꯨꯃꯤꯠꯁꯤꯗꯅꯦ ꯑꯩꯈꯣꯏꯒꯤ ꯃꯦꯔꯥ ꯋꯥꯌꯨꯡꯕ ꯅꯨꯃꯤꯠꯁꯤꯗꯅꯦ ꯌꯥꯝ ꯁ꯭ꯄꯦꯁꯦꯜ ꯑꯣꯏꯁꯦ ꯃꯣꯏꯅ ꯀꯩ ꯇꯧꯏ ꯍꯥꯏ ꯀꯥꯟꯁꯤꯗ ꯑꯩꯈꯣꯏ ꯐꯣꯔ ꯐꯥꯗꯔꯁꯇ ꯇꯧꯔꯤꯁꯦ ꯉꯁꯤꯁꯨ ꯍꯧꯖꯤꯛꯄꯨ ꯇꯧꯅꯩꯁꯦ ꯑꯩꯈꯣꯏꯒꯤ ꯁꯤ ꯃꯌꯥꯝꯁꯦ ꯑꯗꯨꯗꯤ ꯃꯌꯥꯝ ꯑꯩꯈꯣꯏ ꯁꯤꯗ ꯂꯦꯟꯇꯔꯟꯁꯦ ꯂꯩꯔꯦ ꯁꯤ ꯂꯦꯟꯇꯔꯟꯁꯤꯅ ꯀꯃꯥꯏꯅ ꯕꯤग ꯔꯣꯜ ꯂꯧꯒꯦ ꯍꯥꯏꯔ ꯀꯥꯟꯗꯅ ꯑꯩꯈꯣꯏꯒꯤ ꯎ ꯑꯆꯧꯕ ꯑꯩꯈꯣꯏꯒꯤ ꯑꯋꯥꯡꯕ ꯋꯥꯗꯅ ꯊꯦꯠꯇꯣꯏꯅꯦ ꯁꯤꯁꯦ ꯁꯨꯃꯥꯏꯅ ꯌꯥꯜꯂꯒ ꯁꯤꯁꯦ ꯑꯩꯈꯣꯏ ꯃꯩꯆꯨꯔ ꯉꯥꯜꯂꯛꯇꯣꯏꯅ ꯅꯠꯇ꯭ꯔꯣ ꯑꯩꯈꯣꯏꯅ ꯇꯧꯗꯣꯏ ꯅꯨꯃꯤꯗꯥꯡꯗꯅꯦ ꯑꯩꯈꯣꯏꯒꯤ ꯃꯦꯔꯥꯏ ꯋꯥꯌꯨꯡꯕꯁꯦ ꯑꯩꯈꯣꯏꯒꯤ ꯃꯦꯔꯥ ꯋꯥꯌꯨꯡꯕ ꯅꯨꯃꯤꯠꯁꯤꯗ ꯁꯤ ꯊꯦꯠꯂꯅꯤꯗꯅ ꯅꯨꯃꯤꯗꯥꯡꯁꯤꯗꯅꯦ ꯑꯩꯈꯣꯏꯅꯅꯦ ꯑꯩꯈꯣꯏꯒꯤ ꯇꯝꯗ ꯂꯩꯕ ꯃꯌꯥꯝꯁꯤꯅꯅꯦ ꯑꯩꯈꯣꯏꯒꯤ ꯚꯦꯂꯤ ꯆꯤꯡ ꯃꯌꯥꯝꯗꯅꯦ ꯃꯣꯏꯅ ꯀꯃꯥꯏꯅ ꯎꯗꯣꯏꯅꯦ ꯍꯥꯏꯔꯒ ꯋꯥꯡꯀꯥꯟꯗ ꯃꯩ ꯉꯥꯜꯂꯒ ꯎꯗꯦꯗꯅ ꯃꯌꯥꯝꯁꯨꯎꯔꯝꯒꯅꯤ ꯑꯗꯨ ꯎꯏꯁꯦ ꯀꯃꯥꯏꯅ ꯍꯥꯏꯔ ꯀꯥꯟꯗꯅꯦ ꯑꯩꯁꯦ ꯁꯔꯚꯥꯏꯚ ꯇꯧꯔꯤ ꯑꯩꯁꯦ ꯂꯩꯔꯤ ꯑꯩꯁꯦ ꯅꯨꯡꯉꯥꯏꯅ ꯂꯩꯔꯤ ꯑꯩꯁꯦ ꯀꯩꯁꯨ ꯌꯦꯛꯄ ꯅꯥꯏꯕ ꯑꯝꯇ ꯇꯧꯗꯦ ꯍꯥꯏꯇꯥꯔꯦ ꯑꯗꯨ ꯃꯦꯁꯦꯖꯁꯤꯅꯦ ꯃꯣꯏꯅ ꯄꯤꯔꯤꯁꯦ ꯑꯩꯈꯣꯏꯒꯤ ꯆꯤꯡꯇꯝ ꯍꯥꯏꯇꯥꯔꯦ ꯑꯩꯈꯣꯏꯒꯤ ꯆꯤꯡꯇꯝ ꯃꯌꯥꯝ ꯑꯩꯈꯣꯏ ꯄꯨꯝꯅꯃꯛꯁꯦ ꯑꯩꯈꯣꯏꯒꯤ ꯕ꯭ꯔꯗꯔ ꯏꯅꯥꯎ ꯑꯩꯈꯣꯏ ꯕ꯭ꯔꯗꯔꯁ ꯑꯦꯟ ꯁꯤꯁꯇꯔꯁꯅꯤ ꯏꯅꯥꯎꯄꯥ ꯏꯅꯥꯎꯄꯤꯅꯤ ꯏꯆꯤꯟ ꯏꯅꯥꯎꯅꯤ ꯑꯗꯨꯗꯨꯅꯦ ꯑꯩꯈꯣꯏꯒꯤ ꯁꯤ ꯔꯤꯂꯦꯁꯟꯁꯤꯞꯁꯦ ꯇꯧꯔꯤꯁꯦ ꯑꯗꯨꯃꯥꯏꯅ ꯑꯩꯈꯣꯏꯁꯨ ꯉꯁꯤꯅꯦ ꯑꯩꯈꯣꯏ ꯃꯅꯤꯄꯨꯔꯗ ꯂꯩꯖꯗ꯭ꯔꯁꯨ ꯑꯩꯈꯣই ꯁꯤꯗ ꯂꯩꯔꯁꯤꯅ ꯑꯩꯈꯣꯏ ꯐꯖꯅ ꯑꯩꯈꯣꯏ ꯋꯥꯗꯣ ꯑꯩꯈꯣꯏ ꯁꯤꯗ ꯊꯦꯠꯂꯦ ꯑꯩꯈꯣꯏ ꯕꯥꯜꯀꯅꯤꯗ ꯑꯗꯨꯒ ꯂꯦꯟꯇꯔꯟꯁꯦ ꯅꯅꯥꯎꯒ ꯃꯃꯥꯒ ꯁꯤ ꯊꯦꯠꯇꯣꯏꯅꯦ ꯑꯩ ꯃꯌꯥꯝ ꯄꯨꯟꯅ ꯇꯧꯃꯤꯟꯅꯖꯦꯀꯣ ꯃꯌꯥꯝꯁꯤ ꯄꯨꯟꯅ ꯑꯩꯈꯣꯏ ꯏꯃꯥ ꯂꯩꯕꯥꯛꯀꯤ ꯑꯩꯈꯣꯏ ꯌꯨꯅꯤꯇꯤꯗ ꯁꯣꯔ ꯇꯧꯔꯒ ꯑꯩꯈꯣꯏ ꯄꯨꯝꯅꯃꯛ ꯑꯣꯏꯅ ꯁꯤ ꯑꯩꯈꯣꯏꯒꯤ ꯑꯩ ꯃꯌꯥꯝ ꯑꯩꯒꯤ ꯋꯥꯟ ꯂꯥꯁ ꯃꯦꯁꯦꯖ ꯑꯩꯅ ꯄꯤꯅꯤꯡꯉꯤꯁꯦ ꯑꯩꯈꯣꯏꯒꯤ ꯃꯦꯔꯥ ꯋꯥꯌꯨꯡꯕ ꯅꯨꯃꯤꯠꯁꯤꯗ ꯑꯩꯈꯣꯏ ꯏꯆꯤꯟ ꯏꯅꯥꯎ ꯍꯥꯏꯇꯥꯔꯦ ꯕ꯭ꯔꯗꯔꯁ ꯑꯦꯟ ꯁꯤꯁꯇꯔꯁ ꯑꯃ ꯑꯣꯏꯔꯒ ꯆꯤꯡꯇꯝ ꯑꯩꯈꯣꯏꯒꯤ ꯆꯤꯡꯇꯝ ꯍꯥꯏꯇꯥꯔꯦ ꯍꯤꯜ ꯑꯦꯟ ꯚꯦꯂꯤꯗ ꯂꯩꯃꯤꯟꯅꯔꯤꯕ ꯃꯌꯥꯝ ꯑꯩꯈꯣꯏꯒꯤ ꯂꯣꯏ ꯏꯃꯥ ꯂꯩꯕꯥꯛ ꯃꯅꯤꯄꯨꯔꯁꯤꯗ ꯑꯩꯈꯣꯏ ꯄꯨꯟꯅ ꯔꯤꯁꯄꯣꯟꯁꯤꯕꯤꯂꯤꯇꯤ ꯂꯧꯔꯒ ꯌꯨꯅꯤꯇꯤ ꯁꯣ ꯇꯧꯔꯒꯅꯦ ꯑꯩꯈꯣই ꯌꯨꯅꯥꯏꯠ ꯇꯧꯔꯒ ꯑꯩꯈꯣꯏꯒꯤ ꯍꯧꯖꯤꯛꯀ ꯑꯩꯈꯣꯏꯒꯤ ꯏꯃꯥ ꯂꯩꯕꯥꯛ ꯃꯅꯤꯄꯨꯔꯁꯤꯗ ꯃꯌꯥꯝ ꯀꯣꯟꯐ꯭ꯂꯤꯛꯁ ꯊꯣꯛꯏꯁꯦ ꯚꯥꯏꯂꯦꯟꯁ ꯊꯣꯛꯏꯁꯦ ꯑꯗꯨꯁꯦ ꯑꯊꯨꯕꯤꯗ ꯂꯣꯏꯁꯤꯟꯅꯕ ꯄꯤꯁ ꯄꯨꯔꯛꯅꯕ ꯀꯟꯅ ꯄꯨꯟꯅ ꯍꯣꯠꯅꯕꯤꯔꯁꯦ ꯑꯗꯨꯗꯤ ꯃꯌꯥꯝ ꯌꯥꯔꯦ ꯑꯗꯨꯗꯤ ꯃꯌꯥꯝ ꯌꯦꯡꯃꯤꯟꯅꯔꯨꯔꯁꯤ ꯃꯌꯥꯝ ꯑꯩꯈꯣꯏꯒꯤ ꯃꯦꯔꯥ ꯑꯩꯈꯣꯏ ꯋꯥꯌꯨꯡ ꯃꯌꯥꯝ ꯑꯩꯈꯣꯏ ꯕ꯭ꯔꯗꯔꯁ ꯑꯦꯟ ꯁꯤꯁꯇꯔꯁ ꯑꯩꯈꯣꯏ ꯍꯤꯜ ꯑꯦꯟ ꯚꯦꯂꯤꯅ ꯇꯧꯗ꯭ꯔꯗꯤ ꯀꯅꯥ ꯑꯇꯣꯞꯄꯅ ꯇꯧꯗꯣꯏꯅꯣ ꯑꯗꯨꯒꯤ ꯑꯊꯨꯕꯤꯗ ꯇꯧꯔꯁꯦꯀꯣ ꯅꯠꯇ꯭ꯔꯣ ꯍꯣꯏ ꯑꯗꯨꯗꯤ ꯃꯌꯥꯝ ꯑꯩꯈꯣꯏ ꯂꯥꯏ ꯈꯨꯔꯨꯝꯅꯕ ꯀꯟꯅ ꯇꯧꯔꯁꯦ ꯂꯥꯏ ꯍꯣꯏ ꯍꯣꯏ ꯌꯥꯖꯔꯦ ꯃꯄꯥ ꯆꯥꯅꯍꯜꯂꯣ ꯑꯗꯨꯒꯤ ꯃꯈꯣꯛ ꯀꯩꯅꯣꯒꯤ ꯅꯪꯅ ꯍꯥꯞꯇꯣꯏꯕ ꯇꯥꯡꯗꯣ ꯂꯩꯊꯣꯛꯑꯒ ꯈꯤꯇꯪ ꯃꯑꯣꯡꯒ ꯇꯧꯒꯗꯕꯅꯤ ꯇꯞꯅ ꯊꯥꯡꯒꯠꯂꯛꯑꯣ ꯃꯈꯥꯗꯤ ꯊꯥꯡꯒꯠꯂꯛꯑꯣ ꯑꯗꯨ ꯅꯠꯇꯦ ꯃꯌꯥꯝ ꯂꯥꯇꯦꯟꯁꯤ ꯅꯨꯡꯁꯤ ꯊꯥꯏꯅ ꯑꯔꯤꯕ ꯂꯥꯇꯦꯟꯗꯣ ꯐꯪꯗꯦ ꯁꯤꯗ ꯑꯗꯨꯒꯤꯅꯤ ꯆꯠꯂꯣ ꯆꯠꯂꯣ ꯑꯩꯈꯣꯏꯗꯤ ꯖꯒꯥ ꯂꯩꯇꯕꯅꯤꯅ ꯕꯦꯜꯀꯣꯅꯤꯗ ꯖꯒꯥ ꯂꯩꯇꯕꯅꯤꯅ ꯕꯦꯜꯀꯣꯅꯤꯗ ꯑꯣꯏꯅ ꯇꯧ ꯇꯥꯔꯦ ꯃꯌꯥꯝ ꯑꯩꯈꯣꯏꯒꯤ ꯕꯦꯜꯀꯣꯅꯤꯁꯦ ꯋꯥ ꯃꯆꯥ ꯑꯃ ꯌꯨꯡꯉꯦ ꯂꯥꯛꯈꯣ ꯑꯗꯨꯝ ꯄꯥꯏꯌꯨ ꯉꯥꯛꯇꯪ ꯅꯪꯒꯤꯗꯣ ꯃꯈꯥ ꯊꯝꯃꯨ ꯃꯨꯠꯈ꯭ꯔꯕ ꯁꯨ ꯆꯥꯏ ꯌꯥꯔꯣ ꯉꯥꯏꯈꯣ ꯃꯨꯠꯈ꯭ꯔꯦ ꯑꯅꯤꯔꯛ ꯑꯣꯛꯁꯤꯖꯦꯟ ꯐꯪꯗꯕꯩꯅꯦ ꯁꯤ ꯂꯣꯏ ꯈꯨꯝꯖꯤꯟꯕꯅꯦ ꯋꯥꯌꯨꯡꯅꯕ ꯋꯥꯗꯤ ꯁꯤꯗ ꯂꯩꯔꯦ ꯊꯥꯁꯦ ꯁꯣꯝꯗ ꯊꯣꯛꯂꯛꯀꯗꯣꯏꯅꯤ ꯊꯥꯗꯤ ꯊꯣꯛꯄꯨ ꯊꯣꯛꯂꯛꯑꯦ ꯃꯨꯟ ꯊꯣꯛꯂꯛꯑꯦ ꯁꯤ ꯃꯇꯣꯟꯁꯦ ꯊꯥ ꯊꯣꯛꯄ ꯍꯧꯔꯦ ꯑꯩꯈꯣꯏꯒꯤ ꯃꯦꯔꯥ ꯋꯥꯌꯨꯡꯕ ꯃꯌꯥꯝ ꯊꯥꯁꯨ ꯊꯣꯛꯂꯛꯑꯦ ꯎꯕ꯭ꯔꯥ ꯃꯌꯥꯝ ꯊꯥꯁꯨ ꯊꯣꯛꯂꯛꯑꯦ ꯃꯦꯔꯥꯁꯨ ꯋꯥꯌꯨꯡꯕꯒꯤ ꯂꯥꯇꯦꯟꯁꯨ ꯆꯨꯞꯈꯠꯂꯦ ꯇꯞ ꯆꯤꯡꯈꯠꯂꯣ ꯀꯩꯁꯨ ꯀꯥꯏꯗꯦ ꯆꯤꯡꯈꯠꯂꯣ ꯇꯞ ꯆꯤꯡꯈꯠꯂꯣ ꯑꯅꯥ ꯑꯌꯦꯛ ꯌꯥꯎꯗꯕ ꯅꯨꯡꯉꯥꯏ ꯑꯐꯕ ꯄꯤꯅꯕꯤꯔꯁꯅꯨ ꯑꯃꯨꯛ ꯍꯦꯟꯅ ꯑꯩꯈꯣꯏ ꯑꯊꯨꯕꯤꯗ ꯁꯥꯟꯇꯤ ꯂꯥꯛꯅꯕ ꯏꯃꯥ ꯂꯩꯕꯥꯛ ꯏꯔꯝꯗꯝ ꯃꯅꯤꯄꯨꯔꯗ
Oh, yare yare. Tamo tamo. Nana ki khalose. Nana pare. Kuramo noi kuramo kuramo. Tamo tamo ai kona chema ke tamo. Mari do kona ki tamo yare mana. Kuramo kuramo. Koi jaga le jeda bina mayam swai dum chup chale. Balcony is the Taj Thole, Thaubro Mam, Tajale, Taj Thole, Famina Simiam. Yaro, I do Mother. Yeah, Cascade. Papa nung ay ba pinabiba version no Ching tam nuksinaba Thajam sound thole hai Like her, my house, I'm going to all of them. I don't know money on the all the night. Is it so? I for it. Something else. Malo re are. Taj Thole. Now the thau mum ju thok le re. Dagi sina dagi Mera Wayungba gi latte le re tha ji ma chana thole asik ti ma'am. Ti chana thole. I do one thing, yeah. Loi lo sele swai da Mera Wayungba ba. Hari le selage yam nungare ma'am. Yam ju amuka. Yai familiar si. I feel like the coffee gets. What? Bye bye. Chat me for the coffee gets.